ꯑꯩꯈꯣꯏ ꯅꯣꯏꯒꯤ ꯂꯥꯏꯐꯇ ꯉꯁꯤ ꯐꯥꯎꯕꯗ ꯁꯥꯃꯨꯅ ꯃꯤ ꯆꯤꯛꯏ ꯍꯥꯏꯕꯁꯤ ꯇꯥꯔꯕꯣꯕ? ꯀꯅꯥ ꯑꯃ ꯇꯥꯔꯝꯈꯤꯔꯣꯏꯕ꯫ ꯑꯗꯨꯕꯨ ꯀꯥꯡꯅ ꯃꯤ ꯆꯤꯛꯏ ꯍꯥꯏꯕꯁꯤꯗꯤꯀꯣ ꯇꯥꯔꯝꯃꯒꯅꯤꯕ, ꯃꯤꯑꯣꯏ ꯈꯨꯗꯤꯡꯃꯛꯇꯁꯨ ꯆꯤꯛꯂꯝꯃꯒꯅꯤꯕ꯫ ꯃꯇꯧ ꯑꯁꯨꯝꯅ ꯑꯩꯈꯣꯏ ꯅꯣꯏ ꯑꯩꯈꯣꯏꯒꯤ ꯂꯥꯏꯐꯇꯀꯣ ꯄꯤꯛꯂ ꯄꯤꯛꯂꯕ ꯋꯥꯍꯩ, ꯄꯤꯛꯂ ꯄꯤꯛꯂꯕ ꯊꯕꯛꯁꯤꯡꯁꯦ ꯑꯩꯈꯣꯏ ꯌꯥꯝꯅ ꯂꯥꯏꯠꯂꯤ ꯑꯣꯏꯅ, ꯌꯥꯝꯅ ꯊꯑꯣꯏꯗꯅ ꯂꯧꯏꯕ꯫ ꯃꯁꯤꯒꯤ ꯄꯤꯛꯂ ꯄꯤꯛꯂꯕ ꯋꯥꯍꯩꯁꯤꯡꯁꯤꯅꯀꯣ ꯑꯩꯈꯣꯏꯗ ꯌꯥꯝꯅ ꯑꯦꯐꯦꯛꯁꯨ ꯑꯣꯏꯍꯜꯂꯤꯕ, ꯌꯥꯝꯅ ꯑꯁꯣꯏꯕ ꯀꯌꯥꯒꯤ ꯈꯣꯡꯊꯥꯡꯗꯁꯨ, ꯂꯝꯕꯤꯗꯁꯨ ꯄꯨꯁꯜꯂꯦꯕ꯫ ꯑꯦꯛꯖꯥꯝꯄꯜ ꯑꯣꯏꯅ ꯍꯥꯏꯔꯕꯗꯀꯣ, ꯑꯩꯈꯣꯏ ꯐꯅꯁꯨ ꯆꯥꯎꯔꯁꯅꯨꯕ, ꯆꯥꯎꯔꯕ ꯖꯍꯥꯖ ꯇꯥꯏꯇꯥꯅꯤꯛꯀꯥꯁꯦ ꯄꯤꯛꯂꯕ ꯃꯈꯨꯟ ꯃꯆꯥ ꯑꯃꯈꯛꯇꯪ ꯍꯣꯕꯗꯀꯣ, ꯃꯈꯨꯟꯗꯨꯗꯒꯤ ꯏꯁꯤꯡ ꯆꯪꯂꯛꯂꯗꯨꯅꯀꯣ, ꯖꯍꯥꯖ ꯑꯗꯣ ꯂꯨꯞꯄꯒꯤ ꯆꯥꯟꯁ ꯂꯩꯕ꯫ ꯆꯥꯎꯔꯕ ꯖꯍꯥꯖ ꯑꯗꯣ ꯄꯤꯛꯂꯕ ꯃꯈꯨꯟ ꯑꯃꯅ ꯂꯨꯞꯍꯟꯕꯒꯤ ꯆꯥꯟꯁ ꯂꯩꯕ꯫ ꯄꯤꯛꯂ ꯄꯤꯛꯂꯕ ꯋꯥꯍꯩꯁꯤꯡꯁꯦ ꯌꯥꯝꯅ ꯏꯝꯄꯣꯔꯇꯦꯟ ꯑꯣꯏꯕ ꯑꯩꯈꯣꯏ ꯅꯣꯏꯒꯤ ꯂꯥꯏꯐꯇ꯫ ꯃꯃꯥ ꯑꯃ ꯃꯍꯥꯛꯀꯤ ꯃꯆꯥꯁꯦ ꯃꯥꯒꯤ ꯃꯅꯥꯀꯣꯡꯗ, ꯅꯥꯀꯣꯡ ꯑꯁꯤꯗ ꯀꯔꯤꯒꯨꯝꯕ ꯍꯥꯒꯠꯆꯕꯒꯨꯝ ꯇꯧꯕꯗꯒꯤ ꯃꯍꯥꯛꯅ ꯃꯆꯥꯁꯦ ꯗꯣꯛꯇꯔꯗ ꯄꯨꯗꯨꯅ ꯂꯥꯛꯄꯅꯦꯕ꯫ ꯗꯣꯛꯇꯔꯗꯨꯗ ꯄꯨꯗꯨꯅ ꯂꯥꯛꯄꯁꯤꯗ ꯑꯉꯥꯡꯁꯦ ꯌꯥꯝꯅ ꯄꯤꯛꯄꯒꯤ ꯗꯣꯛꯇꯔꯗꯨꯅ ꯑꯉꯥꯡꯁꯤꯗꯤ ꯒꯨꯂꯤ ꯆꯥꯕ ꯉꯝꯃꯣꯏ, ꯑꯗꯨꯅ ꯃꯥꯒꯤꯗꯤ ꯂꯤꯀ꯭ꯋꯤꯗ ꯑꯣꯏꯅ, ꯍꯤꯗꯥꯛ ꯃꯍꯤ ꯑꯣꯏꯅ ꯄꯤꯒꯦ, ꯑꯁꯤ ꯑꯣꯏꯅ ꯍꯥꯞꯄꯨ ꯁꯤꯅꯦꯕ꯫ ꯑꯗꯨꯝꯅ ꯗꯣꯛꯇꯔ ꯑꯁꯤꯅ ꯄ꯭ꯔꯤꯁꯀ꯭ꯔꯤꯞꯁꯟꯗ ꯏꯔꯒ ꯍꯤꯗꯥꯛ ꯑꯁꯦ, ꯃꯍꯤ ꯑꯁꯦ ꯄꯤꯔꯦꯕ꯫ ꯄꯤꯔꯕ ꯃꯇꯨꯡꯗ ꯃꯃꯥꯗꯨꯅ ꯌꯥꯝ ꯂꯥꯏꯠꯂꯤ ꯑꯣꯏꯅ ꯂꯧꯕꯗꯒꯤꯀꯣ, ꯆꯥꯒꯗꯕ ꯍꯤꯗꯥꯛꯇꯣ ꯃꯅꯥꯀꯣꯡꯗꯨꯒ ꯍꯥꯞꯄꯅꯦꯕ꯫ ꯅꯨꯃꯤꯠꯀꯤ ꯃꯉꯥꯔꯛ ꯍꯥꯞꯄꯅꯦꯕ꯫ ꯑꯁꯨꯃꯥꯏꯅ ꯅꯨꯃꯤꯠꯀꯤ ꯑꯗꯨꯝ ꯃꯉꯥꯔꯛ ꯍꯥꯞꯄꯗꯒꯤ ꯑꯉꯥꯡ ꯑꯗꯨꯒꯤ ꯃꯅꯥ ꯑꯗꯣ, ꯍꯥꯏꯕꯗꯤ ꯏꯟꯐꯦꯛꯁꯟ ꯑꯣꯏꯕꯗꯒꯤ ꯗꯣꯛꯇꯔꯒꯤ ꯃꯅꯥꯛꯇꯨꯗ ꯑꯃꯨꯛ ꯍꯟꯅ ꯂꯥꯛꯑꯦꯕ꯫ ꯑꯗꯨꯒ ꯀꯔꯝꯕ ꯗꯣꯛꯇꯔꯅ ꯁꯖꯦꯁ ꯇꯧꯔꯤꯅꯣ ꯈꯣꯠꯂꯤꯅꯣ ꯍꯥꯏꯅ ꯊꯤꯒꯠꯂꯛꯄ ꯃꯇꯝꯗ ꯗꯣꯛꯇꯔꯗꯨꯅ ꯃꯃꯥ ꯑꯗꯨꯗ ꯍꯪꯕꯅꯦꯕ, "ꯅꯪ ꯍꯤꯗꯥꯛ ꯑꯗꯣ ꯀꯩꯗꯧꯈ꯭ꯔꯦ? ꯀꯃꯥꯏꯅ ꯄꯤꯖꯒꯦ?" ꯍꯪꯕꯗ, ꯅꯨꯃꯤꯠꯀꯤ ꯗ꯭ꯔꯣꯞ ꯃꯉꯥ ꯃꯉꯥ ꯃꯥꯒꯤ ꯅꯥꯀꯣꯡꯗ ꯍꯥꯞꯄꯅꯤ ꯁꯤꯅꯦꯕ꯫ ꯃꯁꯤꯗꯩꯁꯤꯗ ꯗꯣꯛꯇꯔꯅ ꯀꯔꯤ ꯍꯥꯏꯔꯛꯀꯦ ꯍꯥꯏꯕꯗ, ꯍꯤꯗꯥꯛ ꯑꯗꯣ ꯃꯅꯥꯀꯣꯡꯗ ꯍꯥꯞꯄꯒꯤ ꯅꯠꯇꯦ, ꯅꯨꯃꯤꯠꯀꯤ ꯃꯥꯗꯣ ꯒꯨꯂꯤ ꯆꯥꯕ ꯉꯝꯃꯣꯏꯗꯕꯅꯤꯅ ꯍꯤꯗꯥꯛ ꯂꯤꯀ꯭ꯋꯤꯗ ꯑꯗꯣ, ꯃꯍꯤ ꯑꯗꯣ ꯃꯍꯥꯛꯀꯤ ꯃꯌꯥꯗ ꯅꯨꯃꯤꯠꯀꯤ ꯗ꯭ꯔꯣꯞ ꯑꯃꯃꯝ ꯇꯧꯅ ꯃꯉꯥꯔꯛ ꯄꯤꯖꯧ ꯍꯥꯏꯕꯅꯤ꯫ ꯃꯁꯤꯅꯦꯕ ꯑꯩꯈꯣꯏꯒꯤ ꯁꯣꯏꯕ ꯍꯥꯏꯁꯦ, ꯌꯥꯝ ꯂꯥꯏꯠꯂꯤ ꯑꯣꯏꯅ ꯂꯧꯈꯤꯕ, ꯃꯃꯥꯗꯨꯅ ꯌꯥꯝ ꯂꯥꯏꯠꯂꯤ ꯑꯣꯏꯅ ꯂꯧꯈꯤꯕ, ꯗꯣꯛꯇꯔꯗꯨꯅꯁꯨ ꯌꯥꯝ ꯂꯥꯏꯠꯂꯤ, ꯀꯦꯖꯨꯋꯦꯂꯤ ꯑꯣꯏꯅ ꯏꯈꯤꯕ꯫ ꯃꯁꯤꯗ ꯑꯩꯈꯣꯏ ꯑꯁꯣꯏꯕꯅꯦꯕ꯫ ꯃꯁꯤꯅꯦꯕ ꯑꯩꯈꯣꯏ ꯅꯣꯏꯒꯤ ꯂꯥꯏꯐꯇ ꯌꯥꯝꯅ ꯂꯥꯏꯠꯂꯤ ꯑꯣꯏꯅ, ꯌꯥꯝ ꯊꯑꯣꯏꯗꯅ ꯂꯧꯕ ꯍꯥꯏꯁꯦ꯫ ꯄꯨꯟꯁꯤꯗ ꯊꯑꯣꯏꯗꯅ ꯂꯧꯔꯕꯀꯣ, ꯁꯣꯏꯒꯗꯕꯒꯤ ꯁꯣꯏꯒꯗꯕ ꯉꯥꯛꯇꯅꯤ ꯈꯣꯡꯊꯥꯡ ꯈꯨꯗꯤꯡꯗ꯫ ꯄꯤꯛꯄꯗꯒꯤ ꯄꯤꯛꯂꯕ ꯋꯥꯍꯩꯁꯤꯡꯁꯤꯀꯣ ꯌꯥꯝꯅ ꯏꯝꯄꯣꯔꯇꯦꯟ ꯑꯣꯏꯅ, ꯌꯥꯝꯅ ꯐꯖꯅ ꯃꯨꯟꯅ ꯇꯥꯕꯤꯌꯨꯕ꯫ ꯃꯁꯤꯅꯦ ꯑꯩꯅ ꯍꯥꯏꯖꯅꯤꯡꯕ ꯍꯥꯏꯕꯕꯨ꯫ ꯉꯁꯤꯒꯤ ꯚꯤꯗꯤꯑꯣꯁꯤ ꯁꯤꯗ ꯂꯣꯏꯁꯤꯟꯖꯔꯦ꯫ ꯅꯨꯡꯉꯥꯏꯖꯔꯦ꯫ ꯕꯥꯏ꯫